산 로비드죠. 산 아무 마음을 로이지나 거의 바바나 거의 상공밖에 이제 가라 좀 숙나나 봐나 요구네 봐도 아주 거의 산지 노헬림네 나비가 반비드나 되게 거기 진야감이하다 비제 거잖아. 아주 마차 보고 간다 성공 주무가 간다디 성공도 거나 답이 못해 로이나 바바나 찡 완나바 용 부나바 셀렉터나 두 부나 프로다 성공제 거기 핵복부가 산지 산목공지 상공지 거기 이외 그 낭링낭이 떠오냐고 아두기도 아두갑 미나 밤데바 아두이 마tum도 아니 카르니데도 거나 타야 되나 아두 마tum 달고 상공제 파잖아 ngok송나 저거 마tum들에 마tum 탁 판다지 뭐는 민원다 니 요원바 하자 거기 문문이 찡자 아마마 거기 카르 라인나 하드나 아니 마이토드나 야 노완 호레 아니 마이토나 산chen 산제 조코지 아이나 아육다 라이리 쿵 아니 홈 담아가 내 산chen 베살레 거 산chen 베서 파지죠 또 우리 안강 원이 내 이제 카르 좋다 복직 간다 주바 주부다 하이나 자고 거야 너 이마이 빠데 추당 하이다 거 라이라 슈디 담보 방하자도 이마이 빠데 기타복 간다 주시디 아빠부터 봐 되게 마음 먹봐 되게 타복간다 주시디 거의 마 맞이고 이제 받았다며 아드나 진야 등아라 산chen 부터 산 진두나 거기서 나만이 위자리 내면다 아이나 자기 진두나 가클라가 거의 신 약간 이게 티리네요. 아니 신지보다 나태고 신자분 너만 너무 건도게 청 꼭지 다 그래가 그 킬로미터 말이 몽암 라콘 아니 람비도 아주 꼭지 하고 그래 있네. 윤바우시 너디기 너무 했고 오다오다 이 wakal jamni mai tiwa es koi ado forever singina koi ina ka koi yumjigina koi yumji like home na sakti na tera kham ne wana toga de ina ko pa yumji ko ngani yungaji hora ponida koi kalanga ja dun nam dalang de inge inga ado firon juma kung pana letema nuna koi phamong de jo ko na wa jet na wana yumbi mayung yumbi orga wana tharaga de wa mtekta ko charu gi pakta ko ji hippaga maitana kampua mo ko taruga charu bora ni kene taruga koisi hippe ba ni nam dala maitu me yam ing majo leiri ba yumji jo yum am ka kene smai sang na saraga mamang tang ba kwai am ba rum jina ko ni mina sanjo kurang dina na ko na leiri yumji sige mamang tang ba ka sina ko san ani hum do adu thamim ne maitana san yung ne kano mayung manam ne kana wa ya kam khate mai to na lele e ba ko ning dam dam aje kalin ga ko yam inge ma do mai to na ko na lele pa ado le ko jira ko na san chen da ko sing je na je la la na ko ina kha ji da pai san kari ni wa je ko ma na cha khum da fu ga da mai tha da sing je wa na sing je mai he tar pai wa khan ni ma te wa ai sing jan ba je le pa ya de ko ra to ga ina sing je 프레어 꼭다 아도 신 잔비지기 마탁다 거 싱포 꼭통마 프로 싱자분 너무 꼭통도 꼭지기 마탁다 아이나 아이디 좀더 카오 아문 범이 야오이치 시시 인장 나피 록레이 불레이 콤프레 페루 아데게 아코이 kop카 kop통 ям레이 바코이 강라 뚱리 징 마만 거 그 징야디다 러북다 코이지 따라 탕조 탕마장 요 보잖니 kop통 다나바디 바다나바데기 그 인장 나피지 해나는 코이 강라 뚱리 마만 징도 아도 ko tin lok le pul yam ho ne ko pre ka le peru ka sina putte si ma yam ji aina adu so ina adu sona nakan na sona khaw ma ma ji chan na ma adu ko ni mana ma chin ya li adu ko te singum mai pul adu kan ni ma tam da ko sanje ma bu ki tang tham ga wa le ba si ju zum jing na lam bi chat de adu mi gi ko do 주자 밤비 타가 미요주 산제 주자 양 밤네 주자키 주자키 양 밤네 바드노 뭐냐 주자키 짜루네 몽업 탄다 이거 미기 인고기 기당 어호 블레드 리슨이 되네요 너무 충분 너무 타마가 산장 당겨라 딴딴 소가또 마이토드라 자히 따라가 토이 바우시 라이크시 담보이 도가 레레 아다기 코이 엘리멘트리 아카리 코이 kindergarten hai tari na koi ha patang pudo adu lo kan na na elementary school tang pa de hati khwa na koi kan mamang ya koi nepali kungang mulet adu je jula hati khwa na tam e ba mai to na class 12 pause elementary school je
ꯑꯗꯨꯗ ꯇꯝꯃꯛꯑꯦ ꯑꯗꯨꯗ ꯂꯥꯏꯔꯤꯛꯇꯕꯨꯗꯤ ꯑꯩꯈꯣꯏ ꯏꯃꯨꯡꯗ ꯀꯅꯥꯝꯇ ꯇꯥꯛꯄꯤ ꯇꯝꯕꯤꯅꯕ ꯏꯃꯥ ꯕꯕꯥ ꯂꯩꯇ꯭ꯔꯒꯁꯨ ꯑꯩ ꯈꯔꯗꯤ ꯑꯗꯨꯝ ꯊꯋꯥꯏ ꯌꯥꯎꯖꯔꯛꯑꯦ ꯑꯣꯖꯥꯁꯤꯡꯅꯁꯨ ꯌꯥꯝꯅ ꯂꯨꯅ ꯇꯧꯕꯤꯔꯛꯑꯦ ꯑꯩꯉꯣꯟꯗ ꯑꯗꯨꯃꯥꯏꯅ ꯇꯧꯅ ꯑꯩꯁꯦ ꯑꯌꯥꯝꯕ ꯃꯇꯝꯗ ꯑꯩꯁꯦ ꯇꯣꯞ 4ꯗ ꯇꯣꯞ 3 ꯇꯣꯞ 4ꯗ ꯑꯗꯨꯝ ꯂꯩꯔꯛꯑꯦꯕ ꯂꯥꯏꯔꯤꯛꯄꯨꯗꯤꯀꯣ ꯑꯩꯈꯣꯏꯅ ꯁꯨꯝ ꯍꯣꯠꯅꯖꯕꯁꯨ ꯀꯟꯕ ꯍꯥꯏꯇꯥꯔꯦꯀꯣ ꯑꯗꯣ ꯏꯃꯥ ꯕꯕꯥ ꯍꯣꯏꯅꯗꯤ ꯀꯩꯝ ꯇꯥꯛꯄꯤꯕ ꯉꯝꯄꯣꯠꯇꯦ ꯑꯗꯣ ꯑꯩ ꯏꯁꯥꯅ ꯍꯣꯠꯅꯖꯔꯒ ꯑꯗꯨꯃꯥꯏꯅ ꯁꯨꯝ ꯇꯧꯔꯒ ꯂꯩꯔꯛꯄ ꯑꯗ ꯑꯩꯈꯣꯏꯒꯤ ꯃꯇꯝꯗꯨꯗ ꯑꯩꯁꯦ ꯆꯍꯤ 12 ꯍꯦꯟꯖꯜꯂꯛꯑꯦ ꯑꯗꯣ ꯑꯩꯈꯣꯏꯒꯤ ꯏꯌꯥꯝꯕ ꯏꯝꯐꯥꯜꯗ ꯂꯩꯕ ꯑꯩꯒꯤ ꯍꯦꯛ ꯃꯊꯛ ꯏꯌꯥꯝꯕ ꯉꯥꯡꯕꯝ ꯃꯂꯦꯝꯖꯥꯎꯁꯦ ꯃꯥ ꯍꯧꯖꯤꯛꯇꯤ ꯀꯥꯅꯗꯥꯗ ꯏꯟꯖꯤꯅꯤꯌꯥꯔ ꯑꯣꯏꯅ ꯂꯩꯕꯅꯤ ꯃꯥ ꯔꯤꯇꯥꯌꯔ ꯇꯧꯈ꯭ꯔꯦ ꯍꯟꯗꯛꯇ ꯔꯤꯇꯥꯌꯔ ꯇꯧꯈ꯭ꯔꯦ ꯑꯗꯣ ꯃꯥꯅ ꯏꯝꯐꯥꯜꯗ ꯂꯥꯏꯔꯤꯛ ꯇꯝ ꯂꯩꯈꯤꯕ ꯑꯗꯒꯤ ꯑꯩꯅ ꯀꯪꯂꯥꯇꯣꯡꯕꯤꯗ ꯁꯟ ꯁꯦꯜꯂꯒ ꯂꯩꯕꯗꯨꯗ ꯑꯩꯈꯣꯏꯒꯤ ꯏꯌꯥꯝꯕ ꯑꯍꯟꯁꯤꯒ ꯏꯌꯥꯝꯕ ꯌꯥꯏꯕꯁꯤꯒ ꯑꯩꯈꯣꯏ ꯏꯆꯦ ꯑꯍꯟꯁꯤꯒꯤ ꯃꯅꯥꯛꯇ ꯂꯩꯔꯒ ꯐꯤꯔꯣꯟ ꯇꯨꯕ ꯌꯥꯎꯔꯒ ꯎ ꯁꯨꯕ ꯌꯥꯎꯔꯒ ꯑꯩ ꯏꯌꯥꯝꯕ ꯃꯂꯦꯝꯖꯥꯎꯁꯦ ꯇꯥꯊꯣꯟ ꯃꯂꯦꯝꯖꯥꯎꯁꯦ ꯃꯥꯕꯨ ꯃꯇꯦꯡ ꯄꯥꯡꯕ ꯑꯗꯒꯤ ꯃꯣꯏꯁꯨ ꯁꯦꯟ ꯇꯥꯟꯖꯕ ꯃꯁꯥꯒꯤ ꯍꯤꯡꯕ ꯍꯣꯠꯅꯖꯕ ꯑꯗꯨꯃꯥꯏꯅ ꯇꯧꯅ ꯂꯩꯕꯗꯨꯗ ꯑꯩꯈꯣꯏ ꯏꯆꯦ ꯑꯍꯟꯗꯨꯒꯤꯗ ꯂꯩꯕꯗꯨꯗ ꯑꯩꯈꯣꯏꯒꯤ ꯏꯌꯥꯝꯕ ꯑꯍꯟꯗꯨꯒ ꯏꯌꯥꯝꯕ ꯌꯥꯏꯃꯁꯤꯒꯅ ꯑꯩꯁꯦ ꯑꯩꯈꯣꯏ ꯏꯅꯥꯎ ꯑꯇꯣꯝꯕꯁꯦ ꯀꯪꯂꯥꯇꯣꯡꯕꯤꯗ ꯁꯨꯝ ꯁꯟ ꯁꯦꯜꯂꯒ ꯂꯩꯔꯒꯗꯤ ꯃꯥ ꯂꯥꯏꯔꯤꯛ ꯂꯥꯏꯁꯨ ꯇꯝꯕꯁꯦ ꯂꯣꯏ ꯃꯥꯡ ꯇꯥꯔꯦ ꯍꯥꯏꯗꯅ ꯂꯥꯏꯕꯛ ꯐꯕꯗꯒꯤ ꯍꯥꯏꯇꯥꯔꯦꯀꯣ ꯃꯣꯏꯅ ꯑꯗꯨꯃꯥꯏꯅ ꯈꯟꯊꯕꯤꯕꯗꯒꯤ ꯑꯩꯁꯤ ꯁꯒꯣꯜꯕꯟ ꯃꯣꯏꯔꯥꯡꯅꯨꯡꯗ ꯂꯩꯔꯤꯕ ꯑꯩꯈꯣꯏ ꯏꯌꯥꯝꯕꯒꯤ ꯌꯨꯝꯁꯤꯗꯩꯁꯤꯗ ꯄꯨꯔꯛꯑꯒ ꯑꯩꯁꯦ ꯊꯝꯈꯤꯕꯅꯦꯕ ꯑꯗꯨꯃꯥꯏꯅ ꯇꯧꯗꯅ ꯆꯍꯤ 12 ꯁꯨꯔꯝꯗꯥꯏꯁꯤꯗ ꯑꯩꯁꯦ ꯀꯪꯂꯥꯇꯣꯡꯕꯤꯗꯒꯤ ꯁꯒꯣꯜꯕꯟ ꯃꯣꯏꯔꯥꯡꯅꯨꯡꯗ ꯂꯩꯔꯛꯑꯒ ꯑꯩꯁꯦ ꯍꯥꯏꯗꯤ ꯑꯅꯧꯕ ꯄꯨꯟꯁꯤꯒꯤ ꯈꯣꯡꯆꯠ ꯑꯃ ꯍꯥꯏꯗꯤ ꯑꯩꯈꯣꯏꯒꯤ ꯍꯥꯏ ꯁ꯭ꯀꯨꯜ ꯇꯝꯕꯒꯤ ꯈꯣꯡꯆꯠꯁꯤꯃ ꯑꯩ ꯍꯧꯔꯛꯈꯤꯕꯅꯦꯕ ꯁꯒꯣꯜꯕꯟ ꯃꯇꯝꯗꯨꯗꯁꯨ ꯌꯥꯝ ꯋꯥꯔꯤꯗ ꯌꯥꯝ ꯂꯥꯏꯔꯤꯗ ꯑꯩꯈꯣꯏꯒꯤ ꯐꯤꯕꯝꯁꯨ ꯑꯩꯅ ꯐꯒꯠꯇ꯭ꯔꯦꯕꯀꯣ ꯑꯗꯨꯒꯤ ꯑꯩꯈꯣꯏꯒꯤ ꯏꯆꯦ ꯑꯍꯜꯗꯣ ꯑꯗꯨꯒꯤ ꯃꯅꯥꯛꯇ ꯏꯌꯥꯝꯕ ꯌꯥꯏꯃꯅ ꯏꯌꯥꯝꯕ ꯑꯩꯒꯤ ꯍꯦꯛ ꯃꯊꯛꯁꯤꯅꯦ ꯑꯗꯒꯤ ꯏꯌꯥꯝꯕ ꯌꯥꯏꯃ ꯉꯥꯡꯕꯝ ꯏꯕꯣꯄꯤ ꯏꯌꯥꯝꯕ ꯑꯍꯜ ꯉꯥꯡꯕꯝ ꯀꯂꯥ ꯑꯩꯒꯤ ꯍꯦꯛ ꯃꯊꯛ ꯏꯌꯥꯝꯕ ꯑꯩꯈꯣꯏ ꯉꯥꯡꯕꯝ ꯃꯂꯦꯝꯖꯥꯎ ꯃꯣꯏ ꯑꯍꯨꯝꯗꯤ ꯏꯆꯦ ꯑꯍꯟꯁꯤꯒꯤ ꯃꯈꯥꯗ ꯂꯩꯔꯛꯄꯅꯦꯕ ꯑꯗꯨꯅ ꯏꯆꯦ ꯑꯍꯟꯁꯤꯒꯤ ꯇꯧꯕꯤꯃꯜ ꯑꯣꯏꯅ ꯑꯩ ꯏꯆꯦꯗꯁꯨ ꯏꯆꯦꯅ ꯍꯤꯡꯂꯤꯉꯩꯗꯁꯨ ꯌꯥꯝꯅ ꯅꯨꯡꯁꯤꯅ ꯑꯩ ꯑꯗꯨꯝ ꯑꯉꯝꯕ ꯑꯩ ꯁꯦꯜꯒꯤ ꯃꯇꯦꯡ ꯄꯤꯖꯩꯌꯦꯅ ꯍꯦꯛ ꯊꯣꯔꯛꯄꯗꯒꯤ ꯏꯆꯦꯒ ꯐꯣꯇꯣ ꯀꯥꯃꯤꯟꯅꯕꯗꯨꯅ ꯃꯤꯅ ꯃꯃꯥ ꯃꯆꯥ ꯃꯥꯜꯂꯦ ꯀꯥꯏꯅ ꯍꯥꯏꯔꯤꯅꯦꯕ ꯑꯩꯈꯣꯏ ꯏꯃꯥꯅ ꯑꯩꯁꯦ ꯈꯔ ꯊꯦꯡꯅ ꯄꯣꯛꯄꯗꯨꯅꯀꯣ ꯑꯗꯨ ꯏꯆꯦ ꯑꯍꯜꯒꯤꯅꯦ ꯑꯩꯅ ꯁꯤꯗꯩꯗ ꯑꯩꯈꯣꯏ ꯁꯤꯗꯩꯗ ꯐꯣꯇꯣꯒ ꯇꯧꯔꯒ ꯑꯩꯅ ꯏꯃꯣꯏꯅꯨ ꯏꯕꯦꯟꯗꯧꯒ ꯍꯦꯛ ꯅꯥꯀꯟꯗ ꯑꯩꯅ ꯂꯥꯠꯆꯔꯤꯁꯦ ꯑꯩꯈꯣꯏ ꯏꯆꯦ ꯑꯍꯟꯗꯨꯅꯦꯕ ꯃꯗꯨ ꯏꯆꯦ ꯑꯍꯟꯗꯨꯅ ꯇꯧꯕꯤꯔꯛꯈꯤꯕ ꯃꯌꯥꯝꯗꯣ ꯑꯗꯒꯤ ꯏꯌꯥꯝꯕꯁꯤꯡꯗꯨꯅ ꯇꯧꯔꯛꯏ ꯏꯌꯥꯝꯕꯁꯤꯡꯗꯨꯕꯨ ꯃꯥꯅ ꯁꯦꯝꯕꯤꯔꯛꯄ ꯑꯗꯒꯤ ꯃꯥꯒꯤ ꯃꯈꯥꯗ ꯂꯩꯍꯜꯂꯒ ꯃꯣꯏ ꯄꯨꯟꯁꯤ ꯍꯤꯡꯅꯕ ꯍꯣꯠꯅꯍꯟꯈꯤꯕ ꯑꯗꯒꯤ ꯏꯌꯥꯝꯕꯁꯤꯡꯗꯨꯅ ꯑꯩꯉꯣꯟꯗ ꯑꯃꯨꯛ ꯀꯣꯟꯅ ꯃꯇꯦꯡ ꯄꯥꯡꯕ ꯑꯗꯨꯒꯤꯗꯃꯛꯇꯅꯦꯕ ꯑꯩꯅ ꯏꯆꯦ ꯑꯍꯟꯁꯤꯕꯨ ꯑꯗꯨꯛꯀꯤ ꯃꯇꯤꯛ ꯑꯩꯅ ꯊꯥꯒꯠꯆꯗꯅ ꯏꯆꯦꯒꯤ ꯐꯣꯇꯣ ꯕꯥꯎꯁꯤꯗ ꯂꯥꯠꯂ ꯊꯝꯖꯔꯤꯁꯦ ꯑꯗꯣ ꯏꯆꯦꯗꯣ ꯂꯥꯏꯕꯛ ꯊꯤꯕꯗꯤ ꯃꯃꯥꯡꯒꯤ ꯑꯩꯈꯣꯏ COVID-19 ꯂꯥꯛꯄꯗꯨꯗ ꯑꯗꯨꯒꯤ ꯆꯩꯊꯦꯡ ꯐꯪꯗꯅ ꯃꯥꯁꯤ ꯏꯆꯦꯁꯤ ꯂꯩꯈꯤꯗ꯭ꯔꯦ ꯑꯗꯨ ꯅꯨꯡꯉꯥꯏꯇꯦ ꯏꯆꯦ ꯂꯩꯈꯤꯗꯕꯁꯤ ꯌꯥꯝ ꯅꯨꯡꯉꯥꯏꯇꯦ ꯑꯩꯒꯤꯗꯤ ꯏꯃꯥ ꯁꯛꯄꯤꯗꯧꯅ ꯏꯆꯦꯁꯦ ꯑꯩꯅ ꯌꯥꯝꯅ ꯂꯨꯅ ꯈꯟꯖꯔꯛꯄꯅꯦꯕꯀꯣ ꯑꯩꯈꯣꯏ ꯏꯃꯥꯁꯨ ꯍꯥꯏꯐꯦꯠ ꯏꯃꯥꯝꯅꯤ ꯏꯆꯦꯗꯣ ꯌꯥꯝ ꯅꯨꯡꯁꯤꯕꯅꯦ ꯏꯆꯦꯗꯣ ꯑꯗꯣ ꯂꯩꯈꯤꯗꯦ ꯑꯗꯨꯃꯥꯏꯅ ꯇꯧꯗꯅ ꯑꯩꯈꯣꯏꯒꯤ ꯀꯣꯚꯤꯗꯀꯤ ꯃꯇꯝꯗꯨꯗ ꯑꯗꯒꯤ ꯏꯆꯤꯟ ꯏꯅꯥꯎ ꯑꯩꯈꯣꯏ 10 ꯄꯣꯛꯄꯁꯤꯗꯀꯣ ꯀꯥꯎꯗ꯭ꯔꯤꯉꯩꯗ ꯏꯆꯤꯟ ꯏꯅꯥꯎ 10 ꯄꯣꯛꯄꯁꯤꯗ ꯑꯩꯅ ꯑꯇꯣꯝꯕ ꯑꯣꯏꯕ ꯑꯩꯈꯣꯏ ꯅꯨꯄꯥꯁꯤ ꯌꯥꯝꯃꯟꯗꯅ ꯀꯥꯎꯔꯦ ꯑꯩꯈꯣꯏ 10ꯁꯤꯒꯤ ꯃꯅꯨꯡꯗ ꯏꯌꯥꯝꯕ 2 ꯑꯃꯒ ꯏꯆꯦ ꯑꯃꯒꯗꯤ ꯑꯉꯥꯡ ꯑꯣꯏꯔꯤꯉꯩꯗ ꯂꯩꯈꯤꯗꯦꯕ ꯑꯩꯈꯣꯏꯒꯤ ꯃꯔꯨ ꯑꯣꯏꯅ ꯃꯦꯜ ꯅ꯭ꯌꯨꯇ꯭ꯔꯤꯁꯟꯁꯨ ꯑꯣꯏꯕꯀꯣ ꯆꯥꯕ ꯊꯛꯄ ꯋꯥꯠꯄ ꯑꯗꯩ ꯌꯦꯡꯁꯤꯟꯕꯤꯅꯕ ꯂꯩꯔꯛꯇꯕ ꯑꯗꯨꯃꯥꯏꯅ ꯇꯧꯅ ꯑꯩꯈꯣꯏꯒꯤ ꯏꯌꯥꯝꯕ 2 ꯑꯃꯅ ꯏꯆꯦ ꯑꯃꯅꯗꯤ ꯂꯩꯈꯤꯗꯦꯕ ꯍꯧꯖꯤꯛ ꯏꯆꯦ ꯌꯥꯏꯃꯗꯤ ꯂꯩ ꯏꯆꯦ ꯌꯥꯏꯃꯅꯦꯅ ꯑꯃ ꯑꯩꯈꯣꯏ ꯂꯩꯔꯤ ꯏꯆꯦ ꯑꯃꯗꯤ ꯑꯗꯨꯒ ꯏꯆꯦ ꯑꯍꯟꯗꯨꯃꯗꯤ ꯂꯩꯈꯤꯗ꯭ꯔꯦ ꯑꯗꯨꯒ ꯍꯧꯖꯤꯛ ꯏꯌꯥꯝꯕ ꯃꯣꯏ 4 ꯑꯃꯒ ꯂꯩꯔꯦ ꯏꯌꯥꯝꯕ 4ꯅꯤ ꯍꯧꯖꯤꯛ ꯃꯅꯤꯄꯨꯔꯗ ꯂꯩꯔꯤꯁꯦ ꯑꯗꯣ ꯑꯩ ꯃꯣꯏꯕꯨꯁꯨ ꯌꯥꯝꯅ ꯐꯣꯡꯗꯣꯛꯆꯩ ꯑꯗꯣ ꯑꯩꯅ ꯍꯦꯛ ꯉꯝꯕ ꯃꯇꯝꯗ ꯑꯩꯁꯦ ꯑꯩꯈꯣꯏ ꯏꯌꯥꯝꯕ 4ꯁꯦ ꯑꯗꯨꯝ ꯉꯁꯤ ꯐꯥꯎꯕꯗ ꯑꯩ ꯃꯔꯨ ꯑꯣꯏꯅ ꯑꯩꯁꯨ ꯃꯅꯤꯄꯨꯔꯗ ꯂꯩꯔꯤꯕ ꯏꯌꯥꯝꯕ 3ꯁꯦ ꯁꯤꯗ ꯑꯩꯅ ꯂꯣꯏꯅ ꯑꯉꯝꯕ ꯑꯩꯅ ꯁꯦꯜ ꯊꯥꯔꯒ ꯃꯇꯦꯡ ꯄꯥꯡꯖꯩꯑꯕ ꯑꯗꯨꯝ ꯑꯩꯅ ꯑꯉꯝꯕ ꯁꯨꯡꯂꯦꯞ ꯂꯦꯞꯇꯦ ꯑꯗꯨꯁꯨ ꯃꯣꯏꯅꯁꯨ ꯑꯩꯕꯨ ꯌꯥꯝ ꯅꯨꯡꯁꯤꯕꯤ ꯑꯩꯅꯁꯨ ꯃꯣꯏ ꯌꯥꯝ ꯏꯀꯥꯏ ꯈꯨꯝꯅꯖꯩ ꯅꯨꯡꯁꯤꯖꯩ ꯃꯣꯏꯅ ꯇꯧꯔꯛꯄ ꯃꯌꯥꯝꯗꯤ ꯈꯜꯂꯒ ꯁꯨꯃꯥꯏꯅ ꯇꯧꯗꯅ ꯑꯩꯈꯣꯏꯁꯤ
lei hujikse adumai tuna aina chahi tara go humdoi surum dai dura ise sagombal moranu ta pubere sagombal moranu sigi photo sina aigi hek thangna ba iyamba ngangbam malyam jaw ise al gi manakta iyamba ni gi manakta laigiba magi manakta imana koibo pulibane matam dura sagom moranu bata chatri nauri matam dira sagombal moranu ta pubere sagombal moranu dai no mamang ta maniu dano tambe su yang wari ba aigi iyamba akhoi engineer ji geng matakse magi matakse apna tandura akhoi iyamba ahaljina akhoi mari ne ba lei deje akhoi manga ne ba akhoi sagombal moranu ta lei deje paidi ahaljina akhoi usuba no sorry paidi ahaljina tailor akhoi furit ngau tu budune to mi gi bazar da akhoi bal bazar da salaga thanggal bazar da salaga mi gi mayang mahajonggi makhada thapok churpani mo aduna chayo chalung yana sen phulu duna khoi mungje thakpa de iyamba ni chok yai mi sina nangbam igo bi sina iyamba yai mi sina mana usuba khoi ne kai du ki mayan de gi u sang hangba khoi khorakam amu yai mana khoi mani makhada thapok se usurapane adagi iyamba ahum subudo aduna mana gari driver din nataba handmel oina lerapa